ꯒꯅꯇꯟꯇ꯭ꯔ ꯆꯠꯄ ꯂꯩꯕꯥꯛ ꯑꯃꯗ ꯑꯐꯕ ꯂꯩꯉꯥꯛ ꯁꯥꯁꯟ ꯂꯩꯕ ꯍꯥꯏꯕꯁꯤꯅ ꯂꯩꯕꯥꯛ ꯑꯗꯨꯒꯤ ꯆꯥꯎꯈꯠ ꯈꯣꯡꯊꯥꯡꯒꯤ ꯆꯥꯎꯔꯕ ꯊꯧꯗꯥꯡ ꯂꯧꯔꯤ꯫ ꯋꯥꯔꯜ ꯕꯦꯡꯛꯅ ꯄꯤꯕ ꯋꯥꯍꯟꯊꯣꯛ ꯑꯃꯒꯤ ꯃꯇꯨꯡ ꯏꯟꯅ, ꯑꯐꯕ ꯂꯩꯉꯥꯛ ꯁꯥꯁꯟ ꯍꯥꯏꯕ ꯑꯁꯤ ꯂꯩꯕꯥꯛ ꯑꯗꯨꯕꯨ ꯁꯦꯜ ꯊꯨꯝ ꯑꯃꯗꯤ ꯈꯨꯟꯅꯥꯏꯗ ꯐꯪꯂꯤꯕ ꯇꯣꯉꯥꯟ ꯇꯣꯉꯥꯟꯕ ꯄꯣꯠꯊꯣꯛꯁꯤꯡ ꯑꯗꯨ ꯅꯤꯡꯊꯤꯅ ꯁꯤꯖꯤꯟꯅꯕ ꯉꯝꯕꯒꯤ ꯁꯛꯇꯤ ꯑꯗꯨꯕꯨꯅꯤ ꯍꯥꯏꯅ ꯄꯤꯔꯤ꯫ ꯃꯥꯂꯦꯝꯒꯤ ꯆꯥꯎꯈꯠꯂꯕ ꯑꯃꯁꯨꯡ ꯆꯥꯎꯈꯠꯂꯛꯂꯤꯕ ꯂꯩꯕꯥꯛ ꯄꯨꯝꯅꯃꯛꯅ ꯌꯥꯅꯔꯤꯕ ꯁꯁꯇꯦꯅꯦꯕꯜ ꯗꯤꯕꯂꯞꯃꯦꯟꯠ ꯒꯣꯜ 17 ꯑꯁꯤ ꯃꯥꯏ ꯄꯥꯛꯅ ꯊꯕꯛꯇ ꯑꯣꯟꯊꯣꯛꯄ ꯉꯝꯅꯕ ꯍꯣꯠꯅꯕꯗ ꯑꯐꯕ ꯂꯩꯉꯥꯛ ꯁꯥꯁꯟ ꯍꯥꯏꯕꯁꯤ ꯌꯥꯝꯅꯃꯛ ꯇꯉꯥꯏ ꯐꯗꯦ꯫ ꯍꯥꯏꯔꯤꯕ ꯒꯣꯜꯁꯤꯡ ꯑꯁꯤꯒ ꯑꯐꯕ ꯂꯩꯉꯥꯛ ꯁꯥꯁꯟ ꯑꯁꯤꯒ ꯇꯠꯅ ꯊꯥꯅꯕ ꯌꯥꯗꯕ ꯃꯔꯤ ꯂꯩꯕꯅ, ꯂꯩꯕꯥꯛ ꯄꯨꯝꯅꯃꯛꯅ ꯑꯐꯕ ꯂꯩꯉꯥꯛ ꯁꯥꯁꯟ ꯊꯝꯅꯕꯒꯤ ꯃꯥꯏꯀꯩꯗ ꯑꯀꯟꯕ ꯊꯕꯛ ꯊꯧꯔꯝꯁꯤꯡ ꯂꯧꯈꯠꯂꯤ꯫ ꯃꯁꯤꯗ ꯁꯔꯀꯥꯔꯅ ꯁꯦꯟꯖꯥ ꯊꯨꯝꯖꯥ ꯇꯧꯗꯅ ꯑꯃꯗꯤ ꯗꯥꯏꯇ ꯂꯩꯅ ꯋꯥꯌꯦꯜ ꯊꯧꯗꯥꯡꯒꯤ ꯊꯕꯛ ꯂꯧꯈꯠꯇꯨꯅ ꯃꯤꯆꯝ ꯃꯤꯌꯥꯝꯗ ꯁꯔꯀꯥꯔꯒꯤ ꯁ꯭ꯀꯤꯝ ꯑꯃꯗꯤ ꯑꯇꯣꯞꯄ ꯈꯨꯗꯣꯡꯆꯥꯕꯁꯤꯡ ꯐꯪꯍꯟꯕ ꯑꯃꯁꯨꯡ ꯃꯈꯣꯏꯒꯤ ꯄꯨꯟꯁꯤ ꯃꯍꯤꯡꯗ ꯍꯦꯟꯅ ꯑꯐꯕ ꯄꯨꯔꯛꯅꯕ ꯊꯕꯛ ꯇꯧꯕ ꯍꯥꯏꯕ ꯋꯥꯐꯝ ꯑꯁꯤ ꯌꯥꯎꯔꯤ꯫ ꯀꯦꯟꯗ꯭ꯔ ꯁꯔꯀꯥꯔꯅ ꯂꯩꯉꯥꯛ ꯁꯥꯁꯟꯒꯤ ꯊꯕꯛꯇ ꯁꯦꯟꯖꯥ ꯊꯨꯝꯖꯥ ꯂꯩꯇꯅꯕ ꯑꯃꯗꯤ ꯈꯣꯡꯖꯦꯜ ꯌꯥꯡꯅ ꯁꯔꯀꯥꯔꯒꯤ ꯊꯕꯛ ꯊꯧꯔꯝꯁꯤꯡ ꯄꯥꯏꯈꯠꯅꯕ ꯇꯣꯉꯥꯟ ꯇꯣꯉꯥꯟꯕ ꯊꯧꯔꯥꯡ ꯊꯧꯁꯤꯜꯁꯤꯡ ꯄꯥꯏꯈꯠꯇꯨꯅ ꯂꯥꯛꯂꯤ꯫ ꯔꯥꯏꯠ ꯇꯨ ꯏꯟꯐꯣꯔꯃꯦꯁꯟ ꯑꯦꯛ, ꯂꯣꯛꯄꯥꯜ ꯑꯃꯁꯨꯡ ꯂꯣꯛ ꯑꯥꯌꯨꯛꯇ, Direct Benefit Transfer, Aspirational District and Block Programꯅꯆꯤꯡꯕ ꯊꯧꯁꯤꯜ ꯊꯧꯔꯥꯡ ꯀꯌꯥ ꯂꯧꯈꯠꯇꯨꯅ ꯂꯩꯉꯥꯛ ꯁꯥꯁꯟꯒꯤ ꯃꯔꯝꯗ ꯃꯤꯌꯥꯝꯅ ꯈꯪꯕ ꯉꯝꯅꯕ, ꯁꯦꯟꯖꯥ ꯊꯨꯝꯖꯥ ꯂꯩꯇꯕ ꯂꯩꯉꯥꯛ ꯁꯥꯁꯟ ꯑꯣꯏꯅꯕ ꯑꯃꯁꯨꯡ ꯊꯣꯡ ꯃꯥꯟꯅꯅ ꯆꯥꯎꯈꯠꯃꯤꯟꯅꯅꯕ ꯍꯣꯠꯅꯔꯤ꯫ ꯃꯁꯤꯒ ꯂꯣꯏꯅꯅ ꯂꯩꯉꯥꯛ ꯁꯥꯁꯟ ꯇꯧꯕꯗ ꯌꯥꯡꯂꯦꯟ ꯁꯔꯨꯛ ꯑꯣꯏꯔꯤꯕ ꯁꯔꯀꯥꯔꯒꯤ ꯀꯔꯃꯆꯥꯔꯤꯁꯤꯡꯗ ꯇꯣꯉꯥꯟ ꯇꯣꯉꯥꯟꯕ ꯃꯈꯜꯒꯤ ꯇ꯭ꯔꯦꯅꯤꯡꯁꯤꯡ ꯄꯤꯗꯨꯅ ꯑꯃꯁꯨꯡ ꯏ-ꯑꯣꯐꯤꯁꯅꯆꯤꯡꯕ ꯍꯧꯗꯣꯛꯇꯨꯅ ꯃꯤꯌꯥꯝꯒꯤ ꯌꯥꯏꯐ ꯊꯧꯔꯥꯡ ꯑꯃꯁꯨꯡ ꯆꯥꯎꯈꯠ ꯊꯧꯔꯥꯡꯒꯤ ꯊꯕꯛꯁꯤꯡ ꯅꯤꯌꯣꯝ ꯆꯨꯝꯅ ꯑꯃꯁꯨꯡ ꯈꯣꯡꯖꯦꯜ ꯌꯥꯡꯅ ꯄꯥꯏꯈꯠꯅꯕ ꯍꯣꯠꯅꯗꯨꯅ ꯂꯥꯛꯂꯤ꯫ ꯚꯥꯔꯠꯇ ꯄꯥꯟꯗꯝ ꯑꯁꯤꯒꯤ ꯃꯈꯥꯗ ꯃꯤꯄꯨꯝ ꯈꯨꯗꯤꯡꯃꯛꯇ ꯀꯦꯟꯗ꯭ꯔ ꯁꯔꯀꯥꯔꯅ ꯄꯥꯏꯈꯠꯂꯤꯕ ꯆꯥꯎꯈꯠ ꯊꯧꯔꯥꯡꯁꯤꯡ ꯑꯃꯁꯨꯡ ꯊꯧꯁꯤꯜ ꯃꯄꯨꯡ ꯐꯥꯅ ꯌꯧꯍꯟꯅꯕ ꯈꯣꯡꯊꯥꯡ ꯀꯌꯥ ꯂꯦꯞꯇꯅ ꯄꯥꯏꯈꯠꯂꯤ꯫ ꯏꯪ 2047ꯇ ꯃꯥꯂꯦꯝꯗ ꯚꯥꯔꯠꯅ ꯃꯥꯡꯖꯤꯜ ꯊꯥꯅ ꯆꯥꯎꯈꯠꯄ ꯂꯩꯕꯥꯛ ꯕꯤꯛꯁꯤꯠ ꯚꯥꯔꯠ ꯑꯣꯏꯍꯟꯅꯕꯒꯤ ꯄꯥꯟꯗꯝꯗ ꯄꯥꯏꯈꯠꯄ ꯊꯧꯁꯤꯜꯁꯤꯡꯒꯤ ꯃꯅꯨꯡꯗ ꯒꯨꯗ ꯒꯕꯔꯅꯥꯟꯁ ꯋꯤꯛ ꯀꯦꯝꯄꯦꯟ, ꯑꯐꯕ ꯂꯩꯉꯥꯛ ꯁꯥꯁꯟꯒꯤ ꯆꯌꯣꯜ ꯄꯥꯂꯟ ꯌꯥꯎꯔꯤ꯫ ꯂꯩꯕꯥꯛ ꯑꯁꯤꯒꯤ ꯄ꯭ꯔꯙꯥꯟ ꯃꯟꯇ꯭ꯔꯤ ꯑꯣꯏꯔꯝꯕ ꯚꯥꯔꯠ ꯔꯠꯅ ꯑꯇꯜ ꯕꯤꯍꯥꯔꯤ ꯕꯥꯖꯄꯥꯏꯒꯤ ꯃꯄꯣꯛ ꯀꯨꯝꯑꯣꯟ ꯅꯨꯃꯤꯠꯀ ꯃꯔꯤ ꯂꯩꯅꯅ ꯀꯦꯝꯄꯦꯟ ꯑꯁꯤ ꯏꯪ 2021ꯗ ꯍꯧꯗꯣꯛꯈꯤꯕꯅꯤ꯫ ꯚꯥꯔꯠꯅ ꯅꯤꯡꯇꯝꯈꯤꯕꯒꯤ ꯆꯍꯤ 75ꯁꯨꯕ ꯑꯃ꯭ꯔꯤꯠ ꯃꯍꯣꯠꯁꯕꯀꯤ ꯆꯍꯤꯗ ꯀꯦꯟꯗ꯭ꯔ ꯁꯔꯀꯥꯔꯅ ꯗꯤꯁꯦꯝꯕꯔ 19ꯗꯒꯤ 25 ꯐꯥꯎꯕ ꯑꯐꯕ ꯂꯩꯉꯥꯛ ꯁꯥꯁꯟꯒꯤ ꯆꯌꯣꯜ ꯄꯥꯂꯟ ꯑꯁꯤ ꯍꯧꯈꯤꯕꯅꯤ꯫ ꯄ꯭ꯔꯁꯥꯁꯟ ꯒꯥꯎ ꯀꯤ ꯑꯣꯔ 2025 ꯍꯥꯏꯕ ꯍꯤꯔꯝꯗ ꯆꯌꯣꯜ ꯑꯃ ꯆꯨꯞꯅ ꯄꯥꯡꯊꯣꯛꯄ ꯀꯦꯝꯄꯦꯟ ꯑꯁꯤꯅ ꯂꯩꯕꯥꯛ ꯑꯁꯤꯒꯤ ꯁꯥꯁꯟꯕꯨ ꯃꯤꯄꯨꯝ ꯈꯨꯗꯤꯡꯃꯛ, ꯃꯔꯨꯑꯣꯏꯅ ꯃꯅꯨꯡ ꯍꯨꯟꯖꯤꯟꯅ ꯂꯩꯕ ꯃꯤꯑꯣꯏꯁꯤꯡꯗ ꯃꯄꯨꯡ ꯐꯥꯅ ꯌꯧꯍꯟꯅꯕ ꯄꯥꯟꯗꯝ ꯊꯝꯂꯤ꯫ ꯀꯦꯟꯗ꯭ꯔ ꯁꯔꯀꯥꯔꯅ ꯄꯥꯏꯈꯠꯂꯤꯕ ꯇꯣꯉꯥꯟ ꯇꯣꯉꯥꯟꯕ ꯁ꯭ꯀꯤꯝꯁꯤꯡꯒꯤ ꯈꯨꯗꯣꯡꯆꯥꯕꯁꯤꯡ ꯃꯤꯄꯨꯝ ꯈꯨꯗꯤꯡꯃꯛꯅ ꯑꯃꯠꯇ ꯆꯤꯊꯗꯅ ꯐꯪꯂꯤꯕ꯭ꯔꯥ ꯍꯥꯏꯕꯗꯨ ꯈꯪꯗꯣꯛꯅꯕ ꯀꯦꯝꯄꯦꯟ ꯑꯁꯤꯅ ꯑꯆꯧꯕ ꯊꯧꯗꯥꯡ ꯂꯧꯔꯤ꯫ ꯀꯦꯝꯄꯦꯟ ꯑꯁꯤꯅ ꯂꯩꯉꯥꯛ ꯁꯥꯁꯟ ꯑꯃꯁꯨꯡ ꯃꯤꯌꯥꯝꯒꯤ ꯃꯔꯛꯇ ꯂꯩꯔꯤꯕ ꯑꯍꯣꯕ ꯃꯦꯟꯈꯠꯅꯕ ꯈꯣꯡꯊꯥꯡ ꯀꯌꯥ ꯄꯥꯏꯈꯠꯂꯤ꯫ ꯑꯦꯗꯃꯤꯅꯤꯁꯇ꯭ꯔꯦꯇꯤꯚ ꯔꯤꯐꯣꯔꯝꯁ ꯑꯃꯁꯨꯡ ꯄꯕ꯭ꯂꯤꯛ ꯒ꯭ꯔꯤꯚꯥꯟꯁꯦꯁ ꯕꯤꯚꯥꯒꯅ ꯁꯤꯟꯕ ꯀꯦꯝꯄꯦꯟ ꯑꯁꯤ ꯃꯔꯨꯑꯣꯏꯅ ꯃꯅꯨꯡ ꯍꯨꯟꯖꯤꯟꯅ ꯂꯩꯕ ꯃꯐꯝꯁꯤꯡꯗ ꯁꯔꯀꯥꯔꯒꯤ ꯃꯔꯤ ꯂꯩꯅꯕ ꯑꯣꯐꯤꯁꯤꯌꯦꯜꯁꯤꯡ ꯊꯥꯗꯨꯅ ꯃꯈꯣꯏꯅ ꯊꯦꯡꯅꯔꯤꯕ ꯑꯋꯥꯕꯁꯤꯡ ꯑꯗꯨ ꯀꯣꯛꯍꯟꯅꯕ ꯍꯣꯠꯅꯔꯤ꯫ ꯃꯅꯤꯄꯨꯔꯗꯁꯨ ꯖꯤꯂꯥ ꯊꯥꯛꯇ ꯑꯐꯕ ꯂꯩꯉꯥꯛ ꯁꯥꯁꯟꯒꯤ ꯆꯌꯣꯜ ꯄꯥꯂꯟ ꯄꯥꯛ ꯁꯟꯅ ꯄꯥꯡꯊꯣꯛꯅꯔꯤ꯫ ꯄꯥꯂꯟꯒꯤ ꯁꯔꯨꯛ ꯑꯃ ꯑꯣꯏꯅ ꯂꯦꯝꯅ ꯂꯥꯌꯦꯡꯕꯒꯤ ꯀꯦꯝꯞ, ꯃꯤꯌꯥꯝꯒꯤ ꯋꯥꯀꯠ ꯄꯨꯈꯠꯂꯛꯅꯕ ꯀꯦꯝꯞ, ꯁꯔꯀꯥꯔꯒꯤ ꯁ꯭ꯀꯤꯝꯁꯤꯡ ꯃꯤꯌꯥꯝꯗ ꯃꯄꯨꯡ ꯐꯥꯅ ꯐꯪꯍꯟꯅꯕ ꯀꯦꯝꯞ, ꯎ ꯆꯥꯔꯥ ꯌꯦꯟꯊꯣꯛꯄ, ꯂꯥꯏꯅꯥꯁꯤꯡ ꯈꯪꯗꯣꯛꯅꯕ ꯁ꯭ꯀ꯭ꯔꯤꯅꯤꯡ ꯀꯦꯝꯞꯅꯆꯤꯡꯕ ꯄꯥꯡꯊꯣꯛꯂꯤ꯫ ꯊꯧꯔꯝꯁꯤꯡ ꯑꯁꯤꯗ ꯁꯔꯀꯥꯔꯒꯤ ꯇꯣꯉꯥꯟ ꯇꯣꯉꯥꯟꯕ ꯕꯤꯚꯥꯒꯁꯤꯡꯅ ꯁ꯭ꯇꯣꯜꯁꯤꯡ ꯍꯥꯡꯗꯨꯅ ꯃꯈꯣꯏꯅ ꯃꯤꯌꯥꯝꯒꯤꯗꯃꯛ ꯄꯥꯏꯈꯠꯂꯤꯕ ꯊꯧꯔꯥꯡꯁꯤꯡ ꯑꯃꯗꯤ ꯐꯪꯍꯜꯂꯤꯕ ꯈꯨꯗꯣꯡꯆꯥꯕꯁꯤꯡꯒꯤ ꯃꯇꯥꯡꯗꯁꯨ ꯃꯤꯌꯥꯝꯗ ꯏ-ꯄꯥꯎ ꯇꯝꯗꯨꯅ ꯃꯁꯤꯒꯤ ꯀꯥꯟꯅꯕ ꯂꯧꯅꯕ ꯊꯕꯛꯁꯨ ꯂꯧꯈꯠꯂꯤ꯫ ꯆꯍꯤ ꯀꯌꯥꯒꯤ ꯃꯃꯥꯡꯗꯒꯤ ꯃꯅꯤꯄꯨꯔꯗ ꯁꯦꯟꯖꯥ ꯊꯨꯝꯖꯥꯒꯤ ꯆꯥꯡ ꯋꯥꯡꯕ, ꯆꯤꯡ ꯇꯝ ꯑꯅꯤꯒꯤ ꯆꯥꯎꯈꯠ ꯈꯣꯡꯊꯥꯡ ꯑꯃꯗꯤ ꯂꯥꯏꯔ ꯏꯅꯥꯛ ꯈꯨꯟꯕꯒꯤ ꯈꯦꯟꯅꯕ ꯂꯩꯕ, ꯁꯥꯟꯇꯤ ꯔꯛꯁꯥ, ꯍꯛꯁꯦꯜ, ꯃꯍꯩ ꯃꯁꯤꯡ ꯌꯥꯎꯅ ꯇꯣꯉꯥꯟ ꯇꯣꯉꯥꯟꯕ ꯂꯝ ꯀꯌꯥꯗ ꯁꯣꯠꯊꯕ ꯂꯩꯕꯅ ꯔꯥꯖ꯭ꯌ ꯑꯁꯤꯗ ꯑꯐꯕ ꯂꯩꯉꯥꯛ ꯁꯥꯁꯟ ꯑꯗꯨ ꯂꯩꯔꯤꯕ꯭ꯔꯥ ꯍꯥꯏꯕꯁꯤꯗ ꯑꯆꯧꯕ ꯋꯥꯍꯪ ꯑꯣꯏꯗꯨꯅ ꯂꯥꯛꯂꯤ꯫ ꯃꯔꯝ ꯑꯗꯨꯅ ꯃꯅꯤꯄꯨꯔꯗ ꯑꯐꯕ ꯂꯩꯉꯥꯛ ꯁꯥꯁꯟ ꯂꯩꯅꯕ ꯍꯣꯠꯅꯕꯗ ꯃꯤꯌꯥꯝꯅꯁꯨ ꯑꯆꯧꯕ ꯊꯧꯗꯥꯡ ꯂꯧꯗꯨꯅ ꯑꯐꯕ ꯂꯨꯆꯤꯡꯕꯒꯤ ꯒꯨꯟ ꯆꯦꯟꯕ ꯃꯤꯌꯥꯝꯒꯤ ꯃꯤꯍꯨꯠ ꯈꯟꯅꯕ ꯍꯣꯠꯅꯕꯗ ꯃꯥꯏ ꯑꯣꯟꯁꯤꯟꯕ ꯇꯉꯥꯏ ꯐꯗꯦ꯫ ꯂꯨꯆꯤꯡꯕꯒꯤ ꯒꯨꯟ ꯆꯦꯟꯕ ꯃꯤꯌꯥꯝꯒꯤ ꯃꯤꯍꯨꯠ ꯑꯗꯨꯅ ꯑꯃꯨꯛ ꯂꯨꯆꯤꯡꯗꯨꯅ ꯁꯔꯀꯥꯔꯒꯤ ꯐꯝꯅꯥꯏꯕꯁꯤꯡꯒ ꯂꯣꯏꯅꯅ ꯆꯨꯡꯁꯤꯟꯅꯅ ꯊꯕꯛ ꯇꯧꯃꯤꯟꯅꯔꯕꯇꯗ ꯑꯐꯕ ꯂꯩꯉꯥꯛ ꯁꯥꯁꯟ ꯂꯥꯛꯅꯕꯒꯤ ꯃꯔꯨ ꯍꯨꯟꯒꯅꯤ꯫ ꯃꯔꯝ ꯑꯗꯨꯅ ꯂꯝꯗꯝ ꯑꯁꯤꯗ ꯒꯨꯗ ꯒꯕꯔꯅꯥꯟꯁ ꯋꯤꯛ ꯀꯦꯝꯄꯦꯟ, ꯑꯐꯕ ꯂꯩꯉꯥꯛ ꯁꯥꯁꯟꯒꯤ ꯆꯌꯣꯜ ꯄꯥꯂꯟ ꯑꯁꯤꯒꯤ ꯅꯨꯡꯒꯤ ꯑꯣꯏꯕ ꯋꯥꯐꯝ ꯑꯁꯤ ꯃꯤꯌꯥꯝꯅ ꯅꯤꯡꯊꯤꯅ ꯈꯪꯕ ꯇꯥꯏ꯫ ꯑꯇꯜ ꯕꯤꯍꯥꯔꯤ ꯕꯥꯖꯄꯥꯏꯅ ꯒꯅꯇꯟꯇ꯭ꯔ ꯆꯠꯄ ꯚꯥꯔꯠꯇ ꯃꯁꯤꯒꯤ ꯆꯞ ꯆꯥꯕ ꯋꯥꯈꯜꯂꯣꯟ ꯂꯩꯍꯟꯗꯨꯅ ꯃꯥꯟꯅꯕ ꯈꯨꯟꯅꯥꯏ ꯑꯃ ꯄꯨꯔꯛꯅꯕꯒꯤ ꯊꯕꯛ ꯇꯧꯔꯝꯕ ꯂꯣꯏꯅꯅ ꯚꯥꯔꯠꯇ ꯑꯐꯕ ꯂꯩꯉꯥꯛ ꯁꯥꯁꯟ ꯂꯩꯍꯟꯕꯒ ꯂꯣꯏꯅꯅ ꯁꯦꯟꯃꯤꯠꯂꯣꯟꯗ ꯆꯥꯎꯈꯠꯄ ꯄꯨꯔꯛꯅꯕꯒꯤ ꯃꯪꯂꯥꯟ ꯑꯗꯨꯒ ꯁꯥꯒꯣꯟꯅꯗꯨꯅ ꯒꯕꯔꯅꯥꯟꯁ ꯋꯤꯛ ꯑꯁꯤ ꯄꯥꯡꯊꯣꯛꯇꯨꯅ ꯂꯥꯛꯂꯤ꯫ ꯀꯦꯝꯄꯦꯟ ꯑꯁꯤꯅ ꯊꯝꯂꯤꯕ ꯄꯥꯟꯗꯝ ꯑꯁꯤ ꯐꯪꯅꯕ ꯂꯩꯕꯥꯛ ꯑꯁꯤꯗ ꯒꯨꯗ ꯒꯕꯔꯅꯥꯟꯁꯀꯤ ꯋꯥꯈꯜꯂꯣꯟ ꯑꯃꯗꯤ ꯊꯧꯑꯣꯡ ꯊꯧꯁꯤꯜꯁꯤꯡ ꯑꯁꯤ ꯂꯦꯞꯄ ꯂꯩꯇꯅ ꯆꯪꯁꯤꯟꯕꯅ ꯚꯥꯔꯠꯅ ꯃꯪꯂꯤꯕ ꯕꯤꯛꯁꯤꯠ ꯚꯥꯔꯠ ꯑꯦꯠ 2047 ꯑꯁꯤ ꯐꯪꯅꯕꯒꯤ ꯂꯝꯕꯤꯗ ꯑꯆꯧꯕ ꯃꯇꯦꯡ ꯑꯣꯏꯒꯅꯤ꯫